ꯍꯥꯏ ꯃꯌꯥꯝ, ꯑꯩꯒꯤ ꯅꯨꯡꯁꯤꯔꯕ ꯑꯉꯥꯡꯁꯤꯡ, ꯉꯁꯤꯁꯨ ꯑꯩ ꯄꯨꯗꯨꯅ ꯄꯥꯔꯁꯦꯟꯇꯦꯖꯀꯤ ꯑꯪꯀ ꯑꯃ ꯄꯨ ꯂꯥꯛꯏ꯫ ꯃꯁꯤ SSC 2011ꯗ ꯍꯪꯈꯤꯕꯅꯤ, 2011ꯗ ꯍꯪꯈꯤꯕꯅꯤ꯫ ꯑꯗꯣ ꯑꯩꯅꯁꯨ ꯍꯥꯟꯅ ꯍꯥꯏꯈ꯭ꯔꯦ, ꯅꯣꯏ ꯀꯔꯤꯒꯨꯝꯕ ꯅꯈꯣꯏꯗ ꯅꯣꯂꯦꯖ ꯐꯪꯕ ꯑꯣꯏꯔꯒꯗꯤ ꯂꯥꯏꯛ ꯇꯧꯔꯝꯃꯨ, ꯁꯕꯁꯀ꯭ꯔꯥꯏꯕ ꯇꯧꯔꯝꯃꯨ, ꯁꯤꯌꯔ ꯇꯧꯕꯤꯔꯝꯃꯨ꯫ ꯁꯣ ꯑꯩꯁꯨ ꯑꯗꯨꯝ ꯐꯖ ꯐꯖꯕ ꯑꯪꯀ ꯑꯗꯨꯝ ꯄꯨꯔꯛꯀꯦ꯫ ꯍꯧꯖꯤꯛ ꯁꯦꯔꯤꯁ ꯅꯥꯏꯅ ꯑꯗꯨꯝ ꯄꯨꯔꯛꯏꯀꯣ꯫ ꯁꯤ ꯑꯩꯈꯣꯏꯒꯤ 2011ꯗ ꯍꯪꯈꯤꯕꯅꯤ, SSCꯒꯤ ꯑꯩꯈꯣꯏꯒꯤ ꯄꯥꯔꯁꯦꯟꯇꯦꯖꯀꯤꯅꯤ꯫ ꯌꯥꯝ ꯂꯥꯏꯕ ꯀꯣꯏꯁꯟ, ꯁꯤ ꯃꯤꯅꯤꯠ 1ꯗ ꯑꯗꯨꯝ ꯍꯣꯠꯄ ꯌꯥꯏꯀꯣ꯫ ꯀꯃꯥꯏꯅ ꯀꯣꯏꯁꯟꯁꯦ ꯍꯥꯏꯅꯣ ꯍꯥꯏꯕ ꯃꯇꯝꯗ, ꯋꯥꯟ ꯊꯥꯔꯠ ꯑꯣꯐ ꯁꯤ ꯀꯌꯥꯒ ꯃꯥꯟꯅꯒꯦ ꯍꯥꯏꯕ ꯃꯇꯝꯗ, 1206ꯀ ꯍꯥꯏꯕ꯫ What is the percentage of 134 ꯍꯥꯏꯕꯅꯤ꯫ ꯁꯤꯗꯩꯗ ꯑꯩꯈꯣꯏꯅ ꯁ꯭ꯇꯦꯞꯁꯤ ꯑꯅꯤꯒꯨꯝꯕ ꯑꯍꯨꯝꯒꯨꯝꯕ ꯆꯪꯉ ꯍꯣꯠꯄ ꯌꯥꯝ ꯂꯣꯖꯤꯛꯇ ꯑꯣꯏꯕꯁꯦ꯫ ꯑꯉꯥꯡꯈꯩꯅ ꯉꯥꯎꯕꯁꯤ ꯅꯝꯕꯔ 1, ꯑꯩ ꯅꯣꯏꯗ ꯀꯩꯅꯣꯝ ꯍꯥꯏꯒꯦꯀꯣ꯫ ꯋꯥꯟ ꯊꯥꯔꯠ ꯍꯥꯏ, ꯋꯥꯟ ꯊꯥꯔꯠ ꯍꯥꯏꯕꯁꯤ ꯀꯩꯗꯧꯒꯦꯕꯨ, ꯀꯅꯥꯒꯨꯝꯕ ꯈꯔꯗꯤ ꯉꯥꯎꯋꯦ꯫ ꯋꯥꯟ ꯊꯥꯔꯠ ꯍꯥꯏꯕꯁꯤ ꯁꯤ ꯀꯩꯅꯣꯒ ꯆꯞ ꯃꯥꯟꯅꯩ, 1/3 ꯍꯥꯏꯕꯅꯦꯕ꯫ ꯁꯤ ꯍꯥꯏꯕꯗꯤ 1/3 ꯍꯥꯏꯕꯅꯤ, ꯋꯥꯟ ꯊꯥꯔꯠ ꯍꯥꯏꯕꯁꯤ ꯁꯔꯨꯛ ꯑꯍꯨꯝ ꯍꯥꯏꯕꯒꯨꯝꯕꯅꯤꯀꯣ꯫ ꯁꯤꯗꯩꯗ ꯁꯨꯃꯥꯏꯅ ꯃꯌꯦꯛꯅ ꯏꯔꯝꯕꯁꯨ ꯌꯥꯏ, ꯁꯤꯒꯤ 1/3 ꯍꯥꯏꯅ ꯏꯔꯝꯕꯁꯨ ꯌꯥꯏ꯫ ꯁꯤꯁꯦ ꯑꯩꯈꯣꯏꯅ ꯍꯣꯠꯇꯣꯛꯀꯦ ꯍꯥꯏꯇꯥꯔꯒꯗꯤ, ꯁꯤꯒꯤ ꯑꯅꯤꯁꯦ ꯍꯥꯟꯅ ꯍꯣꯠꯇꯣꯛꯀꯦ ꯍꯥꯏꯇꯥꯔꯗꯤ, ꯁꯤ ꯑꯅꯤꯁꯦ ꯄꯥꯔꯁꯦꯟꯇꯦꯖ ꯅꯠꯇꯦꯕ꯫ ꯋꯥꯟ ꯊꯥꯔꯠ ꯑꯣꯐ ꯍꯥꯏꯕꯁꯤ ꯀꯩꯗꯧꯒꯦ ꯍꯥꯏꯕ ꯃꯇꯝꯗ, ꯏꯟꯇꯨ ꯇꯧꯁꯜꯂꯣ꯫ 1/3 ꯏꯟꯇꯨ 106 ꯀꯌꯥ ꯇꯥꯔꯦ? ꯏꯀ꯭ꯋꯦꯜ ꯇꯨ ꯀꯌꯥ ꯇꯥꯔꯦ ꯍꯥꯏꯕ ꯃꯇꯝꯗ, 1206 ꯗꯤꯚꯥꯏꯗꯦꯗ ꯕꯥꯏ 3 ꯀꯌꯥ ꯇꯥꯔꯦ? ꯑꯩꯈꯣꯏꯅ ꯌꯦꯡꯉꯣ꯫ ꯃꯁꯤ ꯑꯩ ꯑꯗꯨꯝ ꯁꯝꯖꯤꯜꯂꯒꯦ꯫ ꯗꯤꯚꯥꯏꯠ ꯇꯧꯕ ꯃꯇꯝꯗ 402 ꯇꯥꯕꯅꯦ ꯀꯣ, 402, 402꯫ ꯁꯤ ꯗꯤꯚꯥꯏꯠ, ꯁꯤꯅ ꯁꯤꯗ ꯀꯛꯄ ꯃꯇꯝꯗ 3ꯅ 1206ꯇ ꯗꯤꯚꯥꯏꯠ ꯇꯧꯕ ꯃꯇꯝꯗ 402 ꯇꯥꯏ꯫ ꯁꯤꯁꯤ ꯐꯥꯔꯁ ꯁ꯭ꯇꯦꯞꯅꯤ꯫ ꯑꯗꯨ ꯑꯣꯏꯇꯥꯔꯗꯤ 402 ꯇꯥꯈ꯭ꯔꯦ꯫ ꯃꯈꯥꯗ ꯃꯈꯪꯗ ꯃꯈꯣꯏꯅ ꯑꯃꯨꯛ ꯍꯥꯏꯔꯤꯁꯤ ꯑꯇꯩ ꯍꯥꯏꯕ ꯅꯠꯇꯦꯕ꯫ ꯑꯗꯨ ꯑꯣꯏꯇꯥꯔꯗꯤ ꯉꯁꯥꯏꯒꯤ 40 ꯁꯤꯒꯤ ꯑꯃꯨꯛ ꯄꯨꯊꯣꯛꯑꯣꯕ, ꯁꯤꯁꯤꯒꯤ ꯄꯥꯔꯁꯦꯟꯇꯦꯖ ꯑꯃꯨꯛ ꯂꯥꯛꯑꯅꯦꯕ꯫ ꯁꯤꯒꯤ ꯃꯇꯦꯛꯁꯤ ꯀꯌꯥ ꯇꯥꯔꯦ? 402 ꯇꯥꯔꯦꯕ꯫ 4, ꯁꯤꯗꯩꯗ ꯑꯃꯨꯛ ꯍꯪꯉꯦꯕ ꯃꯣꯏꯅ꯫ ꯍꯧꯖꯤꯛꯀꯤ ꯍꯥꯏꯔꯤꯕ ꯑꯪꯀꯗꯨ ꯑꯃꯨꯛ ꯆꯞꯊꯔꯛꯑꯁꯦꯕ꯫ ꯁꯤꯗꯩꯗ ꯆꯞꯊꯔꯛꯑꯁꯤꯗꯤ, ꯍꯣꯠꯂꯁꯤꯗꯤ ꯀꯩꯗꯧꯒꯦꯅ ꯍꯥꯏꯕ ꯃꯇꯝꯗ, 402 ꯄꯥꯔꯁꯦꯟꯇꯦꯖ ꯍꯥꯏꯔꯅꯦꯕ, ꯄꯥꯔꯁꯦꯟ ꯀꯣ, ꯑꯣꯐ ꯀꯌꯥ? 134 ꯍꯥꯏꯕꯅꯦꯕ꯫ ꯁꯤꯁꯤꯒꯤ ꯑꯩꯈꯣꯏꯅ ꯍꯣꯠꯀꯗꯕꯅꯦꯕ꯫ ꯁꯤ ꯍꯣꯠꯀꯦ ꯍꯥꯏ ꯇꯥꯔꯒꯗꯤ, ꯌꯥꯝ ꯁꯝꯕꯤꯗ ꯑꯗꯨꯝ ꯍꯣꯠꯄ ꯌꯥꯔꯦ꯫ ꯑꯗꯨꯃꯥꯏꯅ ꯂꯥꯏꯅ ꯑꯪꯀꯁꯤ ꯍꯣꯠꯀꯦ ꯍꯥꯏꯕ ꯃꯇꯝꯗ, ꯁꯤ ꯌꯧꯔꯒꯗꯤ ꯅꯣꯏ ꯁꯥꯗꯣꯛꯄ ꯂꯥꯏꯔꯅꯤ꯫ ꯀꯩꯗꯧꯒꯦ ꯍꯥꯏꯕ ꯃꯇꯝꯗ, 402 ꯗꯤꯚꯥꯏꯗꯦꯠ ꯕꯥꯏ, ꯑꯩꯅ ꯍꯥꯏꯈ꯭ꯔꯦ, ꯁꯤ 134 ꯕꯥꯏ 100 ꯍꯥꯏꯅ ꯑꯗꯨꯝ ꯂꯥꯛꯄ ꯌꯥꯔꯦ꯫ ꯑꯗꯨ ꯑꯣꯏꯇꯥꯔꯒꯗꯤ 134 ꯕꯥꯏ 100 ꯁꯤ ꯁꯨꯃꯥꯏꯅ ꯆꯠꯀꯦ ꯍꯥꯏ ꯇꯥꯔꯒꯗꯤ, ꯃꯊꯛ ꯃꯈꯥꯁꯤ ꯁꯤꯁꯦ ꯕꯥꯏ ꯂꯩꯈ꯭ꯔꯦ꯫ ꯁꯤꯒꯤ ꯅ꯭ꯌꯨꯃꯔꯦꯇꯔꯁꯤ ꯀꯃꯥꯏꯅ ꯇꯧꯒꯦ ꯍꯥꯏꯕ ꯃꯇꯝꯗ, 402 134 ꯏꯟꯇꯨ ꯁꯤꯗꯩꯗ 100 ꯂꯥꯛꯈ꯭ꯔꯅꯦꯕ꯫ ꯁꯤ ꯃꯊꯛ ꯀꯥꯈ꯭ꯔꯅꯦꯕ꯫ ꯁꯤ ꯃꯊꯛ ꯀꯥꯈ꯭ꯔꯦ꯫ ꯑꯗꯨ ꯑꯣꯏꯇꯥꯔꯒꯗꯤ ꯑꯩꯈꯣꯏꯅ ꯁꯤꯒꯤ 134ꯁꯤꯅ, 134ꯁꯤꯅ 402ꯗ ꯗꯤꯚꯥꯏꯠ ꯇꯧ ꯇꯥꯔꯒꯗꯤ 3ꯅꯦꯕ꯫ ꯑꯗꯨ ꯑꯣꯏꯇꯥꯔꯒꯗꯤ ꯀꯌꯥ ꯇꯥꯔꯦ? 3 ꯏꯟꯇꯨ 100꯫ ꯑꯗꯨ ꯑꯣꯏꯇꯥꯔꯒꯗꯤ 300꯫ ꯁꯤꯒꯤ ꯑꯟꯁꯔꯁꯤ D ꯇꯥꯔꯦꯀꯣ, 300ꯅꯤ꯫ ꯁꯨꯃꯥꯏꯅ ꯑꯪꯀꯁꯤ ꯌꯥꯝ ꯇꯦꯟꯅ ꯑꯩꯈꯣꯏꯅ ꯍꯣꯠꯄ ꯌꯥꯏ꯫ ꯄꯥꯊꯣꯛꯑꯀꯥꯟꯗ ꯅꯈꯣꯏꯗ ꯑꯩꯅ ꯑꯦꯛꯁꯄ꯭ꯂꯦꯟ ꯇꯧꯔꯤꯕꯁꯤ ꯃꯅꯨꯡ ꯃꯃꯨꯠ ꯇꯥꯅ ꯇꯥꯎ꯫ ꯍꯥꯏꯕꯗꯤ ꯋꯥꯟ ꯊꯥꯔ ꯍꯥꯏꯕꯁꯤ ꯁꯥꯗꯣꯛꯑꯣ, ꯋꯥꯟ ꯊꯥꯔꯁꯤ ꯁꯥꯗꯣꯛꯑꯕ ꯃꯇꯨꯡꯗ ꯉꯁꯥꯏꯒꯤ ꯃꯥꯒꯤ ꯇꯥꯔꯛꯄ ꯐꯣꯟꯗꯨꯗ ꯑꯃꯨꯛ ꯄꯥꯔꯁꯦꯟꯇꯦꯖ 134ꯒꯤ ꯍꯣꯠꯂꯣ, ꯑꯗꯨ ꯑꯣꯏꯇꯥꯔꯒꯗꯤ 300 ꯇꯥꯔꯦ꯫ ꯀꯩꯒꯨꯝꯕ ꯚꯤꯗꯤꯑꯣꯁꯤ ꯅꯈꯣꯏꯗ ꯅꯣꯂꯦꯖ ꯐꯪꯕ ꯑꯣꯏꯗꯤ ꯑꯩꯅ ꯍꯥꯟꯅ ꯍꯥꯏꯔꯤ, ꯂꯥꯏꯛ ꯇꯧꯔꯝꯃꯨ, ꯁꯕꯁꯀ꯭ꯔꯥꯏꯕ ꯇꯧꯔꯝꯃꯨ, ꯑꯗꯨꯒ ꯀꯣꯏꯁꯟꯁꯤ ꯑꯍꯧꯕꯗꯁꯨ ꯍꯥꯞꯀꯦ, ꯑꯔꯣꯏꯕꯗꯁꯨ ꯍꯥꯞꯀꯦ ꯅ ꯑꯩ ꯃꯌꯥꯝꯗ ꯊꯝꯃꯤꯀꯣ꯫